ꯏꯝꯐꯥꯜꯒꯤ ꯂꯣꯇꯥꯔꯤꯒꯤ ꯐꯅꯦꯛꯅꯤ, ꯃꯪꯒꯣꯜꯄꯨꯔꯗ ꯂꯧꯕ ꯂꯥꯛꯏꯕ ꯑꯩꯈꯣꯏ ꯉꯁꯤ꯫ ꯐꯅꯦꯛ ꯄꯨ ꯂꯥꯛꯑꯦ꯫ ꯐꯅꯦꯛ 44 ꯈꯛꯅꯤ꯫ ꯍꯧꯖꯤꯛ ꯑꯩꯈꯣꯏ ꯑꯁꯤ ꯊꯝꯃꯝꯃꯒ ꯃꯪꯒꯣꯜꯄꯨꯔ ꯄꯨꯈ꯭ꯔꯤ ꯆꯧꯗ ꯀꯣꯏꯕ ꯆꯠꯂꯅꯤ꯫ ꯑꯣ, ꯋꯥꯔꯦ꯫ ꯇꯥꯆꯧ, ꯅꯪ ꯍꯦꯜꯞ ꯇꯧꯕꯗꯤ ꯌꯥꯔꯦ, ꯇꯧꯕꯤꯗꯦ꯫ ꯄꯤꯔꯛꯑꯣ꯫ ꯀꯗꯥꯏꯒꯤ ꯂꯣꯛꯇꯥꯛ? ꯀꯗꯥꯏꯒꯤ ꯂꯣꯛꯇꯥꯛ? ꯂꯣꯛꯇꯥꯛ ꯇꯣꯡꯉꯟꯗꯣꯏꯔꯣ? ꯕꯪꯒ꯭ꯂꯥꯗꯦꯁꯀꯤ ꯂꯣꯛꯇꯥꯛ ꯄꯥꯠꯇ ꯂꯩꯌꯦ ꯑꯩꯈꯣꯏ ꯍꯧꯖꯤꯛ꯫ ꯍꯦ ꯃꯌꯥꯝ, ꯑꯩꯅ ꯍꯧꯖꯤꯛ ꯂꯩꯔꯤꯁꯦ ꯀꯥꯏꯗꯅꯣ ꯈꯪꯕ꯭ꯔꯣ ꯃꯌꯥꯝ? ꯑꯩꯅ ꯍꯧꯖꯤꯛ ꯂꯩꯔꯤꯁꯦ ꯃꯪꯒꯣꯜꯄꯨꯔ ꯄꯨꯈ꯭ꯔꯤ ꯆꯧꯗ꯫ ꯁꯣ, ꯑꯩ ꯍꯧꯖꯤꯛ, ꯂꯧ ꯀꯃꯥꯏꯅ ꯇꯧꯅꯤ? ꯑꯩꯅ ꯍꯧꯖꯤꯛ ꯂꯩꯔꯤꯁꯦ ꯄꯨꯈ꯭ꯔꯤ ꯆꯧ ꯃꯅꯨꯡꯗꯅꯤ꯫ ꯁꯟꯗꯥꯕꯨꯗꯤ ꯑꯣꯏꯔꯦ, ꯑꯗꯣ ꯑꯩꯈꯣꯏ ꯊꯣꯛꯂꯛꯄꯗ ꯈꯤꯇꯪ ꯊꯦꯡꯈꯔꯦ꯫ ꯑꯩꯈꯣꯏꯒꯤ ꯊꯕꯛ ꯑꯃꯒꯤ ꯂꯥꯛꯄꯅꯤ ꯑꯩꯈꯣꯏ ꯁꯤꯒꯩꯁꯤꯒ, ꯑꯗꯨꯒ ꯃꯪꯒꯣꯜꯄꯨꯔꯗ ꯍꯤꯁꯇꯣꯔꯤꯀꯦꯜ ꯄ꯭ꯂꯦꯁ ꯑꯣꯏꯕ ꯃꯐꯝ, ꯍꯥꯏꯕꯗꯤ ꯄꯨꯈ꯭ꯔꯤ ꯆꯧꯁꯤꯒ ꯑꯩꯈꯣꯏ ꯍꯣꯔꯤꯅꯥꯔꯥꯌꯟ ꯗꯤꯒꯤ, ꯍꯣꯔꯤꯅꯥꯔꯥꯌꯟ꯫ ꯍꯣꯔꯤꯅꯥꯔꯥꯌꯟ ꯄꯨꯈ꯭ꯔꯤ꯫ ꯄꯨꯈ꯭ꯔꯤ ꯆꯧꯁꯨ ꯍꯥꯏꯅꯗ꯭ꯔꯣ? ꯑꯩꯈꯣꯏ ꯃꯩꯇꯩꯂꯣꯟꯅꯗꯤ ꯄꯨꯈ꯭ꯔꯤ ꯆꯧ꯫ ꯃꯪꯒꯣꯜꯄꯨꯔ ꯄꯨꯈ꯭ꯔꯤ ꯆꯧꯗ ꯑꯩꯈꯣꯏ ꯂꯥꯛꯏ ꯀꯣꯏꯕ꯫ ꯑꯗꯨꯒꯩꯗꯤ ꯑꯩꯈꯣꯏ ꯍꯧꯖꯤꯛ ꯍꯤ ꯇꯣꯡꯉꯤ꯫ ꯑꯩꯈꯣꯏꯒꯤ ꯍꯤ ꯊꯧꯕꯤꯔꯤꯕ, ꯀꯔꯤ ꯍꯥꯏꯅꯤ? ꯍꯤ ꯀꯩꯅꯣꯁꯤꯅ ꯑꯩꯈꯣꯏꯒꯤ ꯚꯥꯏ꯫ ꯑꯩꯈꯣꯏꯕꯨ ꯍꯤꯁꯦ ꯆꯠꯂꯤꯕꯣꯅ ꯃꯐꯝꯁꯤꯗ ꯂꯩꯔꯤꯕꯣ ꯈꯪꯗꯦ꯫ ꯆꯠꯂꯦꯗ ꯐꯖꯅ꯫ ꯁꯟꯗꯥ ꯑꯣꯏꯔꯦ꯫ ꯂꯣꯡꯕꯤꯁꯨ ꯈꯣꯡꯕ ꯍꯧꯔꯦ ꯇꯥꯕ ꯃꯌꯥꯝ꯫ ꯃꯥꯅ ꯑꯩꯉꯣꯟꯗ ꯐꯣꯟ ꯇꯧꯅ ꯀꯔꯤ ꯍꯥꯏꯔꯛꯏ ꯈꯪꯉꯕ? ꯀꯩꯅꯣ, ꯁꯟꯗꯥ ꯑꯣꯏꯔꯦ, ꯂꯥꯏꯒ ꯂꯩꯔꯝꯒꯅꯤ, ꯆꯦ ꯌꯦꯡꯉꯣ ꯍꯥꯏ꯫ ꯀꯤꯖꯕ꯫ ꯂꯥꯏꯒ ꯂꯩꯇꯦ꯫ ꯁꯤ ꯂꯥꯏ ꯑꯩꯈꯣꯏꯅ ꯆꯥ ꯂꯣꯏꯔꯦ꯫ ꯉꯁꯤ ꯂꯥꯛꯏꯁꯦ ꯐꯩꯗ꯫ ꯑꯗꯨꯅ ꯍꯥꯏꯗꯤ꯫ ꯉꯁꯤꯐꯥꯎ ꯀꯩꯅꯣ ꯇꯧꯗꯦ꯫ ꯐꯠꯇꯕ ꯀꯩꯁꯨꯝ ꯇꯧꯗ꯭ꯔꯤ꯫ ꯁꯣ, ꯅꯣꯡꯃ, ꯀꯩꯅꯣ, ꯉꯥꯜꯂꯦ ꯍꯥꯏ ꯃꯇꯝꯗ ꯅꯣꯡꯃ ꯂꯥꯛꯀꯅꯤ ꯑꯁꯤꯒꯤꯁꯤꯒ ꯃꯪꯒꯣꯜꯄꯨꯔ ꯄꯨꯈ꯭ꯔꯤ ꯆꯧꯁꯤꯒ, ꯑꯗꯨꯗꯒꯤꯗꯤ ꯍꯌꯦꯡ ꯂꯥꯛꯎ꯫ ꯑꯁꯤꯒꯤ ꯚ꯭ꯌꯨ ꯂꯣꯏꯅ ꯎꯍꯜꯂꯛꯀꯅꯤ ꯃꯌꯥꯝꯗ꯫ ꯍꯌꯦꯡ ꯂꯥꯛꯄꯗꯤ ꯌꯥꯔꯔꯣꯏ, ꯉꯁꯤ ꯂꯥꯛꯑꯕꯅꯤꯅ ꯑꯃꯨꯛꯀ ꯅꯣꯡꯃ ꯂꯥꯛꯀꯅꯤ꯫ ꯄꯨꯈ꯭ꯔꯤꯁꯦ ꯐꯖꯅ ꯆꯥꯎꯔꯤ ꯍꯥꯏꯕ, ꯊꯥꯕꯜ ꯐꯕ ꯑꯗꯨꯅꯅꯤ ꯁꯣꯡꯉꯁꯦ ꯀꯌꯥꯝ ꯅꯨꯡꯉꯥꯏꯒꯦ ꯈꯪꯉꯕ? ꯂꯧꯀꯥꯏ ꯃꯌꯥꯏꯗ ꯄꯨꯔꯥ ꯐꯝ ꯂꯩꯔꯦꯅꯤ ꯊꯥꯕꯜ ꯐꯕ ꯅꯨꯃꯤꯠꯇ꯫ ꯁ꯭ꯋꯥꯏꯁꯦ ꯏꯁꯤꯡꯅ ꯂꯣꯏꯔꯦ꯫ ꯍꯤꯁꯦ ꯑꯩꯅ ꯁꯨꯃꯥꯏꯅ ꯇꯧꯔꯗꯤ ꯁꯨꯃꯥꯏꯅ ꯇꯧꯔꯦ꯫ ꯁꯨꯃꯥꯏꯅ ꯇꯧꯔꯗꯤ ꯇꯧꯅꯨꯅꯦ, ꯁꯨꯃꯥꯏꯅ꯫ ꯇꯧꯅꯨꯅꯦ꯫ ꯑꯩꯈꯣꯏ ꯇꯥꯆꯧ꯫ ꯇꯧꯅꯨ꯫ ꯏꯕꯥꯏ, ꯀꯨꯝꯊꯔꯣ, ꯏꯕꯥꯏ꯫ ꯅꯥꯂꯥ꯫ ꯉꯥ ꯐꯥꯔꯛꯑꯣ꯫ ꯑꯁꯤ ꯀꯌꯥꯝꯅ ꯂꯨꯒꯅꯤ, ꯏꯕꯥꯏ? ꯂꯨꯏꯌꯦ꯫ ꯀꯌꯥꯝꯅ ꯂꯨꯒꯅꯤ? ꯅꯪꯒꯨꯝꯕ ꯑꯅꯤꯈꯛ ꯑꯣꯏꯔꯖꯥꯠꯅꯤ꯫ ꯑꯩ ꯂꯨꯞꯀꯗꯣ꯫ ꯅꯪꯒꯨꯝꯕ ꯑꯅꯤꯈꯛ꯫ পানী চাৰি দিছেতো। আগে যেরকম পানী আছলো। ꯃꯤꯇꯩꯂꯣꯟꯅ꯫ ꯍꯥꯟꯅ ꯖꯍꯥꯃꯥꯏꯅ ꯍꯥꯟꯅ ꯏꯁꯤꯡ ꯂꯩꯔꯝꯕ ꯑꯗꯨꯃꯥꯏꯅ ꯍꯧꯖꯤꯛꯇꯤ ꯂꯩꯇ꯭ꯔꯦꯅ ꯉꯥ ꯌꯣꯛꯏꯃꯤꯅ꯫ ꯑꯣ꯫ ꯑꯣ, ꯗꯗꯥ ꯙꯔꯃꯖꯤꯠ꯫ ଆଜ୍ଞା। ꯑꯁꯤꯁꯤꯅꯦ ꯍꯥꯟꯅ ꯂꯤꯅꯕ ꯍꯤꯁꯇꯣꯔꯤꯁꯤꯡꯗꯣ ꯁꯪꯒ꯭ꯔꯍ ꯇꯧ ꯂꯥꯛꯏꯅꯦ꯫ ꯄꯨꯈꯝ ꯀꯩꯀꯥ ꯄꯤꯔꯝꯃꯦ ꯍꯥꯏ ꯍꯥꯟꯅ ꯕꯥꯇꯣꯟ꯫ ꯍꯣꯏ, ꯑꯩꯁꯨ ꯑꯗꯨꯃꯥꯏꯅ ꯇꯥꯏ, ꯑꯗꯨꯕꯨ ꯑꯆꯨꯝꯕꯔꯣ? ꯑꯆꯨꯝꯕꯅꯤ꯫ ꯄꯨꯈꯝꯗ ꯅꯠꯇꯦ, ꯇꯦꯡꯀꯣꯠꯁꯨ꯫ ꯑꯁꯇꯥꯃ, ꯑꯁꯇꯥꯃ, ꯑꯁꯇꯥꯃ꯫ ꯅꯣꯡꯃꯒꯤ ꯃꯥꯡꯗ ꯕꯥꯔꯇꯣꯟ ꯊꯥꯔꯝꯃꯒ ꯅꯠꯇ꯭ꯔꯥ? ꯚꯥꯅꯨꯃꯇꯤ ꯏꯃꯥ ꯁꯤ ꯂꯩ, ꯄꯨꯈ꯭ꯔꯤꯒ ꯚꯥꯅꯨꯃꯇꯤ ꯏꯃꯥꯅ ꯂꯩꯔꯤꯁꯦ꯫ ꯑꯣꯀꯦ꯫ ꯑꯗꯨꯒ ꯅꯣꯡꯃꯒꯤ ꯃꯥꯡꯗ ꯕꯥꯔꯇꯣꯟ ꯇꯧꯔꯒ ꯃꯈꯥꯗ ꯃꯊꯪꯒꯤ ꯅꯨꯃꯤꯠꯇ ꯚꯟꯗ꯭ꯔꯥ ꯑꯣꯏꯒꯗꯧꯔꯤꯕ ꯅꯨꯃꯤꯠꯁꯤꯒ ꯑꯗꯨꯒꯩꯗꯨꯒ ꯀꯩꯅꯣ ꯇꯧꯔꯦ ꯍꯥꯏꯅ ꯍꯥꯏ꯫ ꯄꯨꯈꯝ, ꯇꯦꯡꯀꯣꯠ, ꯚꯟꯗ꯭ꯔꯥꯗ ꯆꯪꯒꯗꯕ ꯄꯣꯠ ꯆꯩꯁꯤꯡꯗꯣ ꯑꯗꯨꯃꯥꯏꯅ ꯊꯝꯃꯝꯃꯦ꯫ ꯑꯗꯨꯏ ꯃꯈꯥ ꯀꯔꯝꯕ ꯃꯇꯝꯗꯩꯅꯣ ꯁꯤ ꯑꯣꯐ ꯑꯣꯏꯈꯤꯁꯦ? ꯁꯤ ꯀꯨꯏꯔꯦ, ꯑꯩꯈꯣꯏ ꯄꯣꯛꯇ꯭ꯔꯤꯀꯥꯟꯗꯅꯤ ꯁꯤ꯫ ꯇꯞꯄꯤ ꯇꯞꯄꯤꯅ ꯆꯠꯅꯕꯤꯒꯤ ꯃꯇꯨꯡ ꯏꯟꯅ ꯃꯇꯝ ꯃꯇꯝꯅ ꯆꯦꯟꯖ ꯑꯣꯏꯔꯛꯄ ꯆꯠꯅꯕꯤ꯫ ꯑꯗꯨꯗꯤ ꯑꯩꯈꯣꯏ ꯀꯩꯅꯣ ꯇꯧꯔꯦ, ꯃꯌꯥꯏ ꯌꯧꯔꯦ ꯅꯠꯇ꯭ꯔꯥ? ꯑꯁ! ꯗ꯭ꯔꯣꯟꯒ ꯌꯥꯎꯔꯝꯃꯗꯤ꯫ ꯉꯥꯜꯂꯤꯉꯩꯗ ꯎꯔꯗꯤ ꯀꯌꯥ ꯐꯖꯗꯣꯔꯤ꯫ ꯑꯗꯣ ꯃꯝꯃꯦ꯫ ꯃꯝꯃꯁꯨ ꯐꯖꯗ꯭ꯔꯣ? ꯃꯝꯃꯒꯤ ꯚ꯭ꯌꯨꯁꯤꯅ꯫ ꯉꯁꯤ ꯊꯥ ꯊꯣꯛꯑꯝꯃꯗꯤ ꯌꯥꯝ ꯐꯖꯒꯗꯕꯅꯤ꯫ ꯍꯣꯏ, ꯃꯝꯕꯒꯤ ꯚ꯭ꯌꯨꯁꯤꯅ ꯇꯣꯉꯥꯟꯕ ꯀꯩꯅꯣ ꯑꯃꯅꯤ, ꯐꯖꯕ ꯑꯃꯅꯤ꯫ ꯑꯗꯣ ꯍꯣꯏ, ꯑꯗꯨꯒꯩꯗꯤ ꯋꯥꯔꯤ ꯑꯃꯒ ꯇꯥꯏ꯫ ꯄꯨꯈ꯭ꯔꯤ ꯆꯧꯁꯤꯒ ꯀꯌꯥꯔꯛꯅꯣ ꯀꯣꯏꯔꯒ ꯑꯩꯒꯤ ꯑꯅꯤꯡꯕꯗꯣ ꯊꯨꯡꯅꯤ ꯍꯥꯏꯅ ꯍꯥꯏ꯫ ꯑꯗꯨꯕꯨ ꯑꯆꯨꯝꯕꯔꯣ? सात बार। सात बार ꯀꯣꯏꯔꯣ ꯂꯥꯛꯑꯣ꯫ सात चक्कर। ꯇꯔꯦꯠꯔꯛ ꯀꯣꯏꯔꯒ꯫ ꯇꯔꯦꯠꯔꯛ꯫ ꯆꯦꯟ ꯆꯦꯟꯅ ꯆꯠꯇꯣꯏꯕꯣ, ꯅꯥ ꯇꯞ ꯇꯞꯅ ꯆꯠꯇꯣꯏꯔꯣ? ꯂꯥꯏ ꯅꯤꯡ ꯅꯤꯡ ꯆꯠꯇꯣꯏꯅꯤꯅ꯫ ꯍꯥ? ꯂꯥꯏ ꯅꯤꯡꯕ ꯍꯥꯏꯗꯣ ꯆꯦꯟ ꯆꯦꯟ ꯆꯠꯅꯕ꯭ꯔꯣ? ꯑꯣ꯫ ꯂꯥꯏ ꯅꯤꯡꯅꯤ, ꯑꯩꯒꯤ ꯑꯅꯤꯡꯕꯗꯣ ꯊꯨꯡꯕꯤꯌꯨ ꯍꯥꯏꯅ꯫ ꯑꯣ꯫ ꯅꯤꯛꯂꯛꯀꯅꯨ꯫ ꯑꯩ ꯃꯤꯍꯨꯟ ꯌꯥꯎꯗꯦ꯫ ꯑꯁꯤ ꯁꯨꯛ ꯑꯆꯥꯎꯕ ꯄꯨꯈ꯭ꯔꯤꯁꯦ ꯇꯔꯦꯠꯔꯛ ꯆꯠꯄꯗꯗꯤ ꯂꯣꯏꯔꯅꯤ꯫ ꯁꯥꯏꯀꯜꯅꯒ ꯆꯠꯄ ꯌꯥꯔꯗꯤ꯫ ꯑꯗꯣ ꯁꯣꯝꯗꯁꯨ ꯐꯝꯐꯝ ꯃꯌꯥꯝ ꯑꯃ ꯂꯩ ꯃꯪꯒꯣꯜꯄꯨꯔꯁꯦ꯫ ꯑꯁꯤꯈꯩꯁꯤꯒ ꯂꯥꯛꯑꯒ ꯃꯥꯅꯦ ꯀꯣꯏꯐꯝ ꯑꯃ ꯑꯣꯏꯔꯕꯅꯤꯅ ꯍꯥꯏꯕ꯫ ꯍꯥꯟꯅꯗꯤ ꯁꯤꯈꯩꯁꯤꯒ ꯑꯗꯨꯛ ꯌꯥꯝꯅ ꯀꯩꯅꯣ ꯇꯧꯔꯝꯗꯦ, ꯃꯥꯅꯦ ꯐꯝꯐꯝꯒ ꯂꯩꯔꯝꯗꯦ꯫ ꯍꯧꯖꯤꯛꯇꯤ ꯐꯖꯅ ꯐꯝꯐꯝꯒ ꯊꯝꯃꯅ ꯀꯩꯅꯣ ꯇꯧꯔꯦ, ꯃꯣꯏꯒꯤꯁꯦ ꯐꯖꯔꯦ ꯍꯥꯏꯕ꯫ ꯁꯤ ꯇꯣꯛꯑꯣ ꯚꯥꯏ, ꯀꯩꯅꯣꯁꯦ ꯍꯤꯁꯤꯒ ꯏꯁꯤꯡ ꯃꯌꯥꯝ ꯑꯃ ꯆꯪꯉꯦ꯫ ꯑꯩꯈꯣꯏꯒꯤ ꯉꯁꯥꯏꯗꯩ ꯍꯤ ꯊꯧꯕꯤꯔꯛꯏꯁꯦ ꯑꯩꯈꯣꯏ ꯚꯥꯏ ꯃꯁꯛ ꯎꯗꯔꯦ꯫ ꯍꯥꯏ ꯇꯧꯔꯣ ꯚꯥꯏ꯫ ꯍꯥꯏ ꯃꯌꯥꯝ꯫ ꯍꯦꯜꯂꯣ, ꯏꯆꯤꯟ ꯏꯅꯥꯎ ꯃꯌꯥꯝ, ꯃꯤꯌꯥꯝꯕꯨ ꯈꯨꯔꯨꯝꯖꯔꯤ꯫ ꯐꯥꯔꯃꯔ ꯂꯥꯏꯔꯦꯟ ꯃꯃꯤꯠ ꯔꯣꯛꯁ꯫ ꯑꯩꯈꯣꯏ ꯇꯥꯆꯧꯁꯦ ꯐꯥꯔꯃꯔ ꯂꯥꯏꯔꯦꯟ ꯃꯃꯤꯠꯀꯤ ꯌꯥꯝꯅ ꯕꯤꯒ ꯐꯦꯟ ꯑꯣꯏꯔꯦ꯫ ꯍꯧꯖꯤꯛ ꯃꯇꯝꯁꯦ ꯇꯥꯆꯧ ꯀꯔꯤ ꯀꯧꯔꯤ ꯈꯪꯕ? ꯁꯪꯒꯥꯏꯔꯛꯄ, ꯁꯟꯗꯥ, ꯀꯩꯅꯣ? ꯌꯥꯝ ꯍꯩꯔꯦꯗ꯫ ꯃꯥꯅꯦ, ꯂꯨꯍꯣꯡꯕꯩ ꯃꯇꯝꯁꯦ ꯁꯤ ꯃꯇꯝꯁꯤꯅꯦ ꯍꯥꯏꯕ꯫ ꯀꯩꯅꯣꯝ ꯍꯥꯏꯕꯅꯤ꯫ ꯂꯨꯍꯣꯡꯕꯩ ꯃꯇꯝꯁꯦ꯫ ꯁꯪꯒꯥꯔꯛꯄ ꯃꯇꯝ꯫ ꯁꯟꯗꯥꯒꯤ ꯁꯪꯒꯥꯔꯛꯄ ꯃꯇꯝ꯫ ꯃꯥꯅꯦ, ꯍꯩꯔꯦ, ꯅꯪꯁꯨ ꯌꯥꯝ ꯍꯩꯔꯦꯀꯣ꯫ ꯁꯟ ꯂꯧꯁꯤꯜꯂꯛꯄ ꯃꯇꯝ ꯍꯥꯏꯕꯅꯦꯕ꯫ ꯁꯪꯒꯥꯔꯛꯄ꯫ ꯏꯁꯤꯡꯁꯦ ꯆꯥꯎꯕꯅ꯫ ꯁꯤ ꯑꯣꯂꯥꯡ ꯊꯥꯗ ꯂꯥꯛꯑꯗꯤ ꯁꯨꯃꯥꯏꯅ ꯏꯁꯤꯡ ꯂꯩꯔꯣꯏ ꯍꯥꯏꯕ꯫ ꯑꯩ ꯅꯣꯡ ꯆꯨꯔꯤ ꯃꯇꯝꯗ ꯂꯥꯛꯇꯣꯏꯅꯦ ꯅꯣꯡꯃ ꯃꯌꯥꯝꯗ ꯁꯤꯒꯤ ꯐꯖꯔꯕ ꯚ꯭ꯌꯨꯁꯦ ꯎꯠꯂꯛꯀꯗꯣꯏꯅꯤ꯫ ꯅꯪꯅ ꯏꯁꯤꯡ ꯈꯤꯛꯂꯛꯅꯁꯨ ꯀꯔꯤꯝꯇ ꯎꯔꯔꯣꯏ꯫ ꯑꯩ ꯈꯨꯠ ꯆꯥꯝꯃꯤ꯫ ꯍꯨꯏ, ꯀꯩꯅꯣꯝ ꯆꯤꯡꯈ꯭ꯔꯦꯅꯦ꯫ ꯑꯗꯨꯃꯥꯏꯅ ꯐꯥꯒꯤ ꯇꯧꯅꯨ꯫ ꯂꯥꯏ ꯂꯩꯕ ꯃꯐꯝꯅꯤ꯫ ꯑꯩ, ꯗꯤꯄꯛ, ꯍꯜꯂꯁꯤ, ꯍꯜꯂꯁꯤ, ꯑꯩ ꯀꯤꯔꯦ꯫ না, না, আমার কোনো কেন তো মা হালুক তুই। বন্ধু, তুই চিন্তা করিস না, আমি তোরে কান্দো করে সাঁতার কাটি নিয়ে যাই। ꯑꯩꯒꯤꯁꯨ ꯚꯥꯏ ꯂꯩ꯫ ꯅꯣꯏ ꯚꯥꯏ ꯅꯪ ꯃꯥꯏ ꯁꯒꯟꯗ ꯇꯣꯡ ꯃꯥ ꯑꯗꯨꯝ ꯂꯨꯞꯈ꯭ꯔꯅꯤ꯫ ꯊꯣꯔꯃꯨꯁꯤꯗꯤ ꯈꯤꯇꯪ ꯋꯥꯡꯕꯅꯤꯅꯅꯦ, ꯃꯥꯒꯤ ꯁꯒꯟꯗ ꯂꯦꯞꯄꯗꯤ ꯑꯩ ꯈꯤꯇꯪꯗꯤ ꯗꯤꯖꯟꯕꯨꯗꯤ ꯍꯤꯡꯍꯟ ꯉꯝꯒꯅꯤ꯫ ꯑꯗꯩ ꯔꯨꯃꯥꯏ ꯃꯆꯥꯁꯤꯗꯤ ꯑꯩꯈꯣꯏ ꯚꯥꯏ ꯉꯥꯡꯉꯤ ꯑꯁꯤ ꯍꯥꯟꯅ ꯍꯤꯡꯍꯟ ꯇꯥꯏ꯫ ꯗꯤꯖꯟ꯫ ꯑꯣ, ꯑꯩ ꯀꯔꯤꯝꯇ ꯊꯣꯛꯇ꯭ꯔꯦ ꯁꯤꯅꯤ꯫ ꯀꯔꯤ ꯇꯥꯠ ꯂꯥꯏ ꯊꯥꯜꯍꯜꯂꯧꯔꯣ? ꯃꯩꯇꯩꯂꯣꯟ ꯏꯁꯩ ꯃꯁꯛ ꯂꯧꯅ ꯙꯔꯃꯣ꯫ ꯚꯥꯏ, ꯃꯥꯅꯦ, ꯄꯥꯈꯪ ꯑꯣꯏꯔꯤꯉꯩꯗꯁꯨ ꯏꯁꯩ ꯁꯛꯂꯛꯇꯦ, ꯍꯧꯖꯤꯛꯁꯨ ꯏꯁꯩ ꯁꯛꯅꯤꯡꯗꯦ ꯚꯥꯏ꯫ ꯃꯥꯅꯦ, ꯍꯩꯇꯦ ꯑꯩꯈꯣꯏ ꯏꯁꯩꯁꯦ꯫ ꯂꯩꯔꯝꯃꯤ ꯑꯩꯒꯤꯁꯨ꯫ ꯍꯣꯏ, ꯇꯥꯆꯧ, ꯅꯪꯅ ꯃꯪꯒꯤꯍꯣꯡ ꯑꯣꯅꯨꯁꯊꯥꯟꯗ ꯀꯩ ꯏꯁꯩ ꯑꯃ ꯁꯛꯄꯗꯣ? ꯀꯩꯅꯣ? ꯀꯩꯅꯣ? ꯀꯝꯂꯥꯒꯤ ꯏꯁꯩꯗꯣ꯫ ꯑꯔꯦ, ꯑꯉꯧꯕ ꯆꯦꯕꯥꯟ ꯈꯨꯗꯤꯡ ꯅꯪꯒꯤ ꯋꯥꯔꯤ, ꯑꯆꯤꯛꯄ ꯑꯍꯤꯡ ꯈꯨꯗꯤꯡ ꯅꯪꯒꯤ ꯋꯥꯈꯜ, ꯅꯨꯡꯁꯤꯔꯨꯕꯅ ꯊꯃꯣꯏꯁꯤꯅ ꯎꯗꯨꯅꯇ ꯂꯩꯔꯦ ꯏꯃꯤꯠꯁꯤꯅ, ꯅꯨꯡꯁꯤꯕꯤ ꯅꯪꯒꯤ ꯁꯛꯇꯝ꯫ ꯋꯥ! ꯋꯥ! ꯊꯥꯗꯣꯛꯇꯨꯅ ꯇꯨꯅ ꯃꯥꯗꯤ ꯅꯨꯡꯁꯤꯕꯕꯨ ꯀꯩꯅꯣ, ꯃꯃꯥ? ꯀꯩꯅꯣꯝ ꯍꯥꯏꯕꯅꯤ꯫ ꯅꯨꯡꯁꯤꯕꯕꯨ ꯃꯥꯅ ꯈꯣꯡꯒꯣꯏꯅꯔꯝ꯫ ꯑꯣ꯫ ꯑꯩ ꯁꯤꯒ ꯃꯣꯡꯒꯣꯜꯄꯨꯔꯗ ꯂꯥꯛꯄꯁꯦ ꯑꯩꯒꯤ ꯐꯅꯦꯛ ꯃꯔꯨꯞ ꯐꯥꯎꯔꯦꯕ, ꯑꯗꯨꯒꯤ ꯂꯧꯕ ꯂꯥꯛꯄꯅꯤ꯫ ꯑꯗꯨꯗꯣ ꯁꯟꯗꯥ ꯑꯣꯏꯔꯦ ꯈꯤꯇꯪ ꯃꯌꯥꯝꯗ ꯑꯩ ꯌꯦꯡꯍꯟꯅꯤꯡꯕꯅꯤ꯫ ꯚꯤꯗꯤꯑꯣꯁꯦ ꯂꯣꯏꯗꯤ ꯂꯣꯏꯁꯟꯅꯤꯡꯗꯕꯅꯤ꯫ ꯑꯗꯣ ꯌꯨꯝ ꯌꯧꯔꯒ ꯑꯩꯒꯤ ꯐꯅꯦꯛꯁꯤꯡꯗꯣ ꯃꯌꯥꯝꯗ ꯎꯠꯂꯛꯀꯅꯤ꯫ ꯑꯩꯈꯣꯏ ꯍꯧꯖꯤꯛ ꯌꯨꯝ ꯌꯧꯔꯦ꯫ ꯃꯌꯥꯝꯗꯁꯨ ꯑꯩꯈꯣꯏꯒꯤ ꯀꯩꯅꯣꯁꯦ, ꯀꯩꯅꯣ ꯌꯥꯗ꯭ꯔꯤꯁꯦ? ꯀꯩꯗꯧꯔꯖꯥꯠꯅꯣ? ꯑꯣꯟꯅꯔꯕꯣ? ꯃꯌꯥꯝꯗꯁꯨ ꯑꯩꯈꯣꯏꯒꯤ ꯉꯁꯤꯒꯤ ꯃꯔꯨꯞ ꯐꯥꯎꯔꯛꯄꯩ ꯐꯅꯦꯛꯇꯣ ꯌꯦꯡꯍꯜꯂꯛꯀꯅꯤ꯫ ꯑꯁ, ꯑꯩꯈꯣꯏ ꯇꯥꯆꯧꯁꯦ ꯅꯨꯡꯉꯥꯏꯕꯤꯗꯦꯗꯀꯣ꯫ ꯅꯨꯡꯗꯥꯡꯗ ꯈ꯭ꯋꯥꯡ ꯃꯥꯂꯤꯁ ꯇꯧꯕꯤꯗꯣꯏ ꯃꯤ꯫ ꯐꯅꯦꯛ ꯊꯥꯡꯕꯤꯔꯛꯄꯩ꯫ ꯁꯦ, ꯅꯪ ꯑꯝꯇꯪ ꯀꯦꯃꯦꯔꯥ ꯄꯥꯏꯌꯨꯁꯦ, ꯑꯩ ꯃꯌꯥꯝꯗ ꯐꯅꯦꯛ ꯌꯦꯡꯍꯟꯒꯦ꯫ ꯁꯤꯗ ꯍꯥꯜꯂ ꯄꯨꯔꯛꯏ꯫ And then on, oh no. ꯎꯐꯨꯟ ꯈꯔ ꯇꯣꯠꯂꯦ꯫ So, ꯁꯤꯡꯁꯤꯗꯤ ꯐꯅꯦꯛ ꯉꯥꯛꯇꯅꯤ ꯁꯤ ꯂꯣꯏꯅ꯫ ꯁꯤꯡꯁꯦ ꯀꯣꯇꯣꯟꯒꯤ ꯐꯅꯦꯛꯅꯤ꯫ ꯍꯧꯖꯤꯛ ꯁꯤ ꯎꯄꯨꯗ ꯍꯥꯞꯆꯤꯜꯂꯅꯤ꯫ ꯀꯣꯟꯅ ꯗꯔꯀꯥꯔ ꯇꯥꯕ ꯃꯇꯝꯗ, ꯃꯊꯧ ꯇꯥꯕ ꯃꯇꯝꯗ ꯂꯧꯊꯣꯛ ꯂꯧꯊꯣꯛ ꯁꯤꯖꯤꯟꯅꯗꯣꯏꯅꯤ꯫ ꯃꯌꯥꯝꯗ ꯑꯩ ꯐꯅꯦꯛ ꯑꯃꯈꯛ ꯎꯠꯂꯛꯀꯦ꯫ ꯀꯃꯥꯏꯅ ꯇꯧꯒꯦ ꯍꯥꯏꯗꯣ ꯌꯦꯡꯍꯟꯒꯦ꯫ ꯆꯤꯀꯣꯡꯉꯩꯁꯦ ꯑꯣꯏꯅ ꯎꯠꯂꯒꯦꯀꯣ꯫ ꯁꯤꯁꯦ ꯑꯣꯂꯥꯡꯊꯥꯗ ꯁꯦꯠꯄ ꯌꯥꯝ ꯅꯨꯡꯉꯥꯏ ꯍꯥꯏꯕ꯫ ꯑꯗꯨꯅ ꯃꯤꯡꯁꯦ ꯁꯤꯇ ꯌꯨꯁ ꯇꯧꯅꯩ꯫ ꯁꯥꯕ ꯀꯥꯂꯦꯟꯗ ꯁꯤꯇ ꯌꯨꯁ ꯇꯧꯅꯩ꯫ ꯁꯤꯁꯤꯅꯤ꯫ ꯁꯨꯃꯥꯏꯅ ꯄꯥꯔꯠ ꯑꯅꯤ ꯁꯨꯃꯥꯏꯅ ꯇꯧꯅ ꯇꯥꯏꯁꯜꯂ ꯁꯦꯠꯇꯣꯏꯕ꯫ ꯁꯤꯁꯦ ꯃꯣꯏꯔꯥꯡ ꯀꯥꯕꯤ ꯅꯠꯇꯦ ꯍꯥꯏꯕ, ꯁꯤ ꯀꯣꯇꯣꯟꯒꯤꯅꯦ ꯍꯥꯏꯕ꯫ ꯁꯤꯁꯦ ꯁꯤꯝꯄꯜꯗ ꯌꯨꯝꯗ ꯁꯦꯠꯅꯅꯕꯅꯦ ꯍꯥꯏꯕ ꯁꯤꯁꯦ꯫ ꯅꯣꯔꯃꯦꯜ ꯐꯤ ꯌꯥꯡꯉꯦ ꯍꯥꯏꯕ ꯌꯥꯝꯅ ꯁꯤꯁꯦ ꯁꯦꯠꯄꯗ꯫ ꯑꯗꯨꯒ ꯁꯤꯒ ꯃꯆꯨ ꯃꯆꯨ ꯂꯩ, ꯑꯗꯨ ꯁꯤꯒ ꯃꯆꯨ ꯃꯆꯨꯅꯦ ꯑꯩꯅ ꯄꯨꯔꯛꯏꯁꯦ꯫ ꯕ꯭ꯂꯨ ꯃꯆꯨ ꯂꯩ, ꯑꯁꯪꯕ ꯁꯪꯂꯦꯟ ꯂꯩ, ꯑꯉꯥꯡꯕꯁꯨ ꯂꯩꯔꯦ, ꯌꯥꯔꯣ ꯃꯆꯨ ꯂꯩꯔꯦ, ꯀꯩꯅꯣ ꯃꯆꯨꯁꯨ ꯂꯩꯔꯦ, ꯀꯣꯝꯂꯥ ꯃꯆꯨꯁꯨ ꯂꯩꯔꯦ, ꯂꯣꯏ ꯂꯩꯔꯦ ꯁꯤꯒꯤꯁꯦ꯫ ꯑꯣꯔꯦꯟꯖ꯫ ꯑꯣꯔꯦꯟꯖ ꯃꯆꯨꯁꯨ ꯂꯩꯔꯦ ꯁꯤꯒ, ꯁꯤꯒ ꯂꯣꯏ ꯃꯆꯨ ꯂꯩꯔꯦ꯫ ꯁꯤꯅꯤ ꯐꯅꯦꯛ 44 ꯈꯛꯅꯤ꯫ ꯑꯗꯣ ꯑꯩ ꯍꯧꯖꯤꯛ ꯎꯄꯨꯗ ꯍꯥꯞꯆꯤꯟꯅ ꯊꯝꯃꯅꯤ꯫ ꯍꯌꯦꯡ ꯅꯨꯡꯁꯥꯗ ꯐꯧꯗꯣꯛꯑꯅꯤ꯫ ꯑꯗꯨꯒ ꯑꯩꯗꯤ ꯉꯥꯏꯍꯥꯛ ꯐꯦꯟ ꯊꯥꯅ ꯏꯪꯍꯜꯂꯒ ꯑꯃꯨꯛꯀ ꯎꯄꯨꯗ ꯍꯥꯞꯆꯤꯟꯅ ꯊꯝꯈ꯭ꯔꯅꯤ꯫ ꯈꯔ ꯊꯦꯡꯉꯦ ꯌꯨꯝ ꯌꯧꯕꯗ꯫ ꯁꯣ, ꯉꯁꯤꯒꯤ ꯚꯤꯗꯤꯑꯣ ꯑꯩ ꯁꯤꯒ ꯂꯣꯏꯁꯤꯟꯖꯔꯦ꯫ ꯃꯌꯥꯝ ꯑꯩꯒꯤ video like, share and comment ꯇꯧꯕ ꯀꯥꯎꯕꯤꯒꯅꯨ꯫ ꯃꯊꯪꯒꯤ ꯚ꯭ꯂꯣꯒꯇ ꯑꯃꯨꯛꯀ ꯎꯅꯔꯁꯤ꯫ ꯉꯁꯤꯒꯤ ꯑꯣꯏꯅ ꯕꯥꯏ, ꯒꯨꯗ ꯅꯥꯏꯠ꯫